ꯃꯄꯥꯟꯒꯤ ꯑꯣꯏꯕ ꯄꯥꯎ ꯀꯤꯝ ꯖꯣꯡ ꯎꯟꯅ ꯁꯥꯎꯠ ꯀꯣꯔꯤꯌꯥꯗ GPS ꯖꯦꯃꯤꯡ ꯑꯦꯇꯦꯛ ꯆꯠꯊꯈ꯭ꯔꯦ꯫ ꯅꯣꯔꯠ ꯀꯣꯔꯤꯌꯥꯒꯤ ꯁꯨꯄ꯭ꯔꯤꯝ ꯂꯤꯗꯔ ꯀꯤꯝ ꯖꯣꯡ ꯎꯟꯅ ꯁꯥꯎꯠ ꯀꯣꯔꯤꯌꯥꯗ GPS ꯒꯤ ꯖꯦꯃꯤꯡ ꯑꯦꯇꯦꯛ ꯆꯠꯊꯗꯨꯅ ꯂꯥꯟꯗꯥꯈ꯭ꯔꯦ ꯍꯥꯏꯔꯤ꯫ ꯁꯥꯎꯠ ꯀꯣꯔꯤꯌꯥꯒꯤ ꯃꯥꯏꯀꯩꯗꯒꯤ ꯐꯣꯡꯗꯣꯔꯛꯈꯤꯕꯒꯤ ꯃꯇꯨꯡ ꯏꯟꯅ ꯅꯣꯔꯠ ꯀꯣꯔꯤꯌꯥꯅ GPS ꯖꯦꯃꯤꯡ ꯑꯦꯇꯦꯛ ꯇꯧꯔꯛꯄꯗꯒꯤ ꯂꯩꯕꯥꯛ ꯑꯁꯤꯒꯤ ꯃꯤꯂꯤꯇꯔꯤ ꯑꯃꯗꯤ ꯏꯌꯥꯔ ꯐꯣꯔꯁꯀꯤ ꯁꯔꯚꯤꯁꯁꯤꯡꯗ ꯆꯥꯎꯅ ꯑꯌꯦꯠ ꯑꯄꯟ ꯊꯣꯛꯍꯜꯂꯦ꯫ ꯅꯣꯔꯠ ꯀꯣꯔꯤꯌꯥꯅ ꯑꯅꯤꯔꯛ GPS ꯖꯦꯃꯤꯡ ꯑꯦꯇꯦꯛ ꯑꯗꯨ ꯆꯠꯊꯔꯛꯈꯤꯕꯅꯤ꯫ ꯄꯟꯕ ꯌꯥꯕꯗꯤ ꯅꯣꯔꯠ ꯀꯣꯔꯤꯌꯥꯅ ꯁꯥꯎꯠ ꯀꯣꯔꯤꯌꯥꯗ ꯍꯧꯈꯤꯕ ꯊꯥ ꯀꯌꯥꯒꯤ ꯃꯃꯥꯡꯗꯒꯤ ꯕꯦꯂꯨꯟ ꯁꯤꯖꯤꯟꯅꯗꯨꯅ ꯑꯃꯣꯠꯄ ꯄꯣꯠꯂꯝꯁꯤꯡ ꯊꯥꯖꯤꯜꯂꯛꯇꯨꯅ ꯈꯠꯅꯕ ꯍꯧꯗꯨꯅ ꯂꯥꯛꯈꯤꯕꯅꯤ꯫ ꯅꯣꯔꯠ ꯀꯣꯔꯤꯌꯥꯅ GPS ꯖꯦꯃꯤꯡ ꯑꯦꯇꯦꯛ ꯆꯠꯊꯔꯛꯂꯤꯕ ꯑꯁꯤ ꯑꯊꯨꯕ ꯃꯇꯝꯗ ꯂꯦꯞꯀꯗꯕꯅꯤ, ꯀꯔꯤꯒꯨꯝꯕ ꯑꯦꯇꯦꯛ ꯑꯁꯤ ꯃꯈꯥ ꯇꯥꯅ ꯆꯠꯊꯔꯛꯂꯕꯗꯤ ꯃꯗꯨꯒꯤ ꯆꯞ ꯆꯥꯕ ꯄꯥꯎꯈꯨꯝ ꯄꯤꯔꯒꯅꯤ ꯍꯥꯏꯅ ꯋꯥꯔꯅꯤꯡ ꯇꯧꯈ꯭ꯔꯦ꯫ ꯂꯣꯏꯅꯅ ꯁꯥꯎꯠ ꯀꯣꯔꯤꯌꯥꯒꯤ ꯒꯚꯔꯟꯃꯦꯟꯠꯅ ꯂꯥꯟꯒꯤ ꯖꯍꯥꯖ ꯑꯃꯗꯤ ꯐꯥꯏꯇꯔ ꯖꯦꯠꯁꯤꯡ ꯊꯧꯔꯥꯡ ꯇꯧꯗꯨꯅ ꯊꯝꯅꯕꯁꯨ ꯌꯥꯊꯪ ꯄꯤꯈ꯭ꯔꯦ ꯍꯥꯏꯔꯤ꯫ ꯑꯇꯣꯞꯄ ꯄꯥꯎ ꯑꯃꯅ ꯕꯪꯒ꯭ꯂꯥꯗꯦꯁꯀꯤ ꯍꯤꯟꯗꯨꯁꯤꯡ ꯍꯥꯠꯂꯒꯅꯤ ꯍꯥꯏꯅ ꯂꯥꯎꯊꯣꯔꯛꯈ꯭ꯔꯦ꯫ ꯕꯪꯒ꯭ꯂꯥꯗꯦꯁꯇ ꯍꯧꯈꯤꯕ ꯆꯍꯤ ꯈꯔ ꯑꯁꯤꯒꯤ ꯃꯅꯨꯡꯗ ꯂꯩꯕꯥꯛ ꯑꯁꯤꯗ ꯂꯩꯔꯤꯕ ꯃꯥꯏꯅꯣꯔꯤꯇꯤ ꯍꯤꯟꯗꯨꯁꯤꯡꯗ ꯑꯣꯠꯄ ꯅꯩꯕ ꯆꯠꯊꯔꯛꯈꯤꯕ ꯑꯗꯨꯒꯤ ꯃꯊꯛꯇ ꯃꯨꯁꯂꯤꯝ ꯂꯥꯏꯅꯤꯡ ꯂꯥꯏꯁꯣꯟ ꯆꯠꯄ ꯒ꯭ꯔꯨꯞ ꯑꯃꯅ ꯂꯩꯕꯥꯛ ꯑꯁꯤꯗ ꯂꯩꯔꯤꯕ ꯍꯤꯟꯗꯨꯁꯤꯡ ꯐꯥꯗꯨꯅ ꯍꯥꯠꯂꯒꯅꯤ ꯍꯥꯏꯅ ꯂꯥꯎꯊꯣꯔꯛꯇꯨꯅ ꯑꯀꯤ ꯑꯈꯪ ꯄꯤꯔꯛꯈ꯭ꯔꯦ ꯍꯥꯏꯔꯤ꯫ ꯑꯇꯣꯞꯄ ꯄꯥꯎ ꯑꯃꯅ ꯍꯃꯥꯁꯀꯤ ꯂꯨꯆꯤꯡꯕꯁꯤꯡ ꯀꯇꯔ ꯊꯥꯗꯣꯛꯇꯨꯅ ꯆꯠꯅꯕ ꯍꯥꯏꯈ꯭ꯔꯦ꯫ ꯏꯖꯔꯦꯜ ꯑꯃꯗꯤ ꯍꯃꯥꯁꯀ ꯁꯣꯛꯅꯗꯨꯅ ꯂꯥꯛꯂꯤꯕ ꯂꯥꯜ ꯑꯁꯤ ꯂꯣꯏꯁꯤꯟꯅꯕ ꯀꯇꯔꯗ ꯃꯥꯏꯀꯩ ꯑꯅꯤꯒꯤ ꯂꯨꯆꯤꯡꯕꯁꯤꯡꯒ ꯎꯅꯗꯨꯅ ꯂꯥꯛꯈꯤꯕ ꯑꯗꯨ ꯍꯧꯖꯤꯛ ꯐꯥꯎꯕ ꯃꯥꯏ ꯄꯥꯛꯄ ꯉꯝꯗꯕ ꯑꯁꯤꯅ ꯃꯔꯝ ꯑꯣꯏꯔꯒ ꯑꯃꯦꯔꯤꯀꯥꯅ ꯑꯀꯟꯕ ꯄ꯭ꯔꯦꯁꯔ ꯄꯤꯔꯛꯄꯗꯒꯤ ꯀꯇꯔꯅ ꯍꯃꯥꯁꯀꯤ ꯂꯨꯆꯤꯡꯕꯁꯤꯡ ꯂꯩꯕꯥꯛ ꯑꯁꯤ ꯊꯥꯗꯣꯛꯇꯨꯅ ꯆꯠꯈꯤꯅꯕ ꯑꯀꯟꯕ ꯋꯥꯔꯅꯤꯡ ꯄꯤꯈ꯭ꯔꯦ ꯍꯥꯏꯔꯤ꯫ ꯂꯥꯜ ꯑꯁꯤ ꯂꯣꯏꯁꯤꯟꯅꯕ ꯏꯖꯔꯦꯜꯅ ꯍꯃꯥꯁꯇ ꯃꯈꯣꯏꯒꯤ ꯐꯥꯈꯤꯕ ꯏꯖꯔꯦꯜ ꯃꯆꯥꯁꯤꯡ ꯊꯥꯗꯣꯛꯀꯗꯕꯅꯤ ꯍꯥꯏꯕ ꯋꯥꯐꯝ ꯍꯃꯥꯁꯅ ꯌꯥꯗꯕꯅ ꯃꯔꯝ ꯑꯣꯏꯔꯒ ꯂꯥꯟ ꯑꯁꯤ ꯍꯧꯖꯤꯛ ꯐꯥꯎꯕ ꯂꯣꯏꯁꯤꯟꯕ ꯉꯝꯗꯅ ꯂꯥꯛꯈꯤꯕꯅꯤ꯫ ꯂꯥꯟ ꯑꯁꯤ ꯑꯃꯦꯔꯤꯀꯥꯅꯁꯨ ꯐꯣꯔꯦꯟ ꯃꯤꯅꯤꯁꯇꯔ ꯕ꯭ꯂꯤꯡꯀꯟ ꯊꯥꯗꯨꯅ ꯇꯥꯡꯀꯛ ꯀꯌꯥ ꯊꯣꯛꯅ ꯋꯥꯔꯤ ꯁꯥꯅꯍꯟꯈꯤꯕ ꯂꯩꯈ꯭ꯔꯕꯅꯤ꯫ ꯑꯗꯨꯕꯨ ꯏꯖꯔꯦꯜꯅ ꯃꯈꯣꯏꯒꯤ ꯐꯥꯈꯤꯕ ꯂꯥꯟꯃꯤꯁꯤꯡ ꯊꯥꯗꯣꯔꯛꯀꯗꯕꯅꯤ ꯍꯥꯏꯅ ꯊꯝꯕ ꯀꯟꯗꯤꯁꯟ ꯑꯗꯨ ꯍꯃꯥꯁꯅ ꯌꯥꯗꯕꯗꯒꯤ ꯀꯇꯔꯅꯁꯨ ꯐꯤꯔꯦꯞ ꯑꯁꯤ ꯂꯧꯔꯛꯄꯅꯤ ꯍꯥꯏꯔꯤ꯫ ꯑꯔꯣꯏꯕ ꯄꯥꯎꯗ ꯂꯥꯟꯗ ꯁꯤꯈ꯭ꯔꯕ ꯂꯥꯟꯃꯤ 562ꯒꯤ ꯍꯛꯆꯥꯡ ꯌꯨꯀ꯭ꯔꯦꯟꯗ ꯁꯤꯟꯅꯔꯛꯈ꯭ꯔꯦ꯫ ꯔꯁꯤꯌꯥ ꯑꯃꯗꯤ ꯌꯨꯀ꯭ꯔꯦꯟꯒꯤ ꯃꯔꯛꯇ ꯆꯍꯤ 2.5 ꯂꯥꯟ ꯁꯣꯛꯅꯔꯛꯈꯤꯕ ꯑꯁꯤꯗ ꯁꯤꯈꯤꯕ ꯂꯥꯟꯃꯤ 562 ꯔꯁꯤꯌꯥꯅ ꯌꯨꯀ꯭ꯔꯦꯟꯗ ꯁꯤꯟꯅꯔꯛꯈ꯭ꯔꯦ ꯍꯥꯏꯅ ꯌꯨꯀ꯭ꯔꯦꯟꯒꯤ ꯃꯤꯅꯤꯁꯇꯔꯒꯤ ꯃꯥꯏꯀꯩꯗꯒꯤ ꯐꯣꯡꯗꯣꯔꯛꯂꯤ꯫